ꯕꯤꯁꯅꯨꯄꯨꯔ ACꯒꯤ MLA ꯂꯣꯏꯅꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯄ꯭ꯔꯦꯁꯤꯗꯦꯟꯠ ꯑꯣꯏꯔꯝꯕ ꯁꯤꯖꯟ ꯄꯣꯂꯤꯇꯤꯁꯤꯌꯟ ꯒꯣꯕꯤꯟꯗꯥꯁ ꯀꯣꯟꯊꯧꯖꯝ ꯉꯁꯤ MLAꯒꯤ ꯐꯝ ꯌꯥꯎꯅ ꯄꯥꯔꯇꯤꯒꯤ ꯄ꯭ꯔꯥꯏꯃꯔꯤ ꯃꯦꯝꯕꯔꯁꯤꯞꯇꯒꯤ ꯇꯣꯛꯈ꯭ꯔꯦ꯫ ꯉꯁꯤ ꯅꯣꯡꯃ ꯈꯛꯇꯗ ꯒꯣꯕꯤꯟꯗꯥꯁꯅ MLA ꯑꯃꯁꯨꯡ ꯄ꯭ꯔꯥꯏꯃꯔꯤ ꯃꯦꯝꯕꯔꯁꯤꯞ ꯑꯣꯏꯕꯗꯒꯤ ꯇꯣꯛꯈꯤꯕꯁꯤꯅ ꯃꯅꯤꯄꯨꯔꯒꯤ ꯄꯣꯂꯤꯇꯤꯛꯁꯇ ꯑꯆꯧꯕ ꯁꯥꯐꯨ ꯑꯃ ꯄꯤꯔꯕ ꯌꯥꯏ ꯄꯥꯅꯔꯤ꯫ ꯍꯤꯔꯝ ꯑꯁꯤꯒꯤ ꯃꯇꯥꯡꯗ ꯇꯣꯝ TVꯒꯤ ꯑꯈꯟꯅꯕ ꯄꯥꯎꯗꯝ ꯑꯃ ꯂꯧꯃꯤꯟꯅꯁꯤ꯫ ꯃꯅꯤꯄꯨꯔꯒꯤ ꯀꯣꯡꯒ꯭ꯔꯦꯁ ꯄꯥꯔꯇꯤꯒꯤ ꯄ꯭ꯔꯁꯤꯗꯦꯟꯠ ꯐꯝ ꯊꯥꯗꯣꯛꯈ꯭ꯔꯕ ꯃꯇꯨꯡ ꯒꯣꯕꯤꯟꯗꯥꯁ ꯀꯣꯟꯊꯧꯖꯝ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯃꯁꯨꯡ MPCCꯒꯤ ꯄ꯭ꯔꯥꯏꯃꯔꯤ ꯃꯦꯝꯕꯔꯁꯤꯞꯇꯒꯤ ꯇꯣꯛꯄꯒꯤ ꯆꯦꯔꯣꯜꯁꯤꯡ ꯉꯁꯤ ꯃꯔꯤ ꯂꯩꯅꯕꯁꯤꯡꯗ ꯄꯤꯁꯤꯟꯈ꯭ꯔꯦ꯫ MLA ꯑꯣꯏꯕꯗꯒꯤ ꯇꯣꯛꯄꯒꯤ ꯆꯦꯔꯣꯜ ꯑꯗꯨ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ Th ꯔꯃꯅꯤꯗ ꯄꯤꯁꯤꯟꯈꯤ ꯑꯃꯗꯤ MPCCꯒꯤ ꯄ꯭ꯔꯥꯏꯃꯔꯤ ꯃꯦꯝꯕꯔꯁꯤꯞꯇꯒꯤ ꯇꯣꯛꯄꯒꯤ ꯆꯦꯔꯣꯜ ꯑꯗꯨꯅ ꯄꯥꯔꯇꯤ ꯑꯁꯤꯒꯤ ꯑꯣꯊꯣꯔꯤꯇꯤꯗ ꯄꯤꯁꯤꯟꯈꯤ꯫ ꯃꯁꯤꯒ ꯂꯣꯏꯅꯅ ꯉꯁꯤꯗꯒꯤ ꯕꯤꯁꯅꯨꯄꯨꯔ ꯀꯦꯟꯗ꯭ꯔ ꯑꯁꯤ MLA ꯂꯩꯇꯕꯅ ꯁꯤꯠ ꯍꯥꯡꯗꯨꯅ ꯂꯩꯔꯦ ꯍꯥꯏꯅ ꯑꯦꯁꯦꯝꯕ꯭ꯂꯤꯒꯤ ꯁꯦꯀ꯭ꯔꯦꯇꯔꯤꯅ ꯂꯥꯎꯊꯣꯛꯈ꯭ꯔꯦ꯫ ꯍꯤꯔꯝ ꯑꯁꯤꯒꯤ ꯃꯇꯥꯡꯗ MPCCꯒꯤ ꯅꯧꯅ ꯏꯟꯇꯔꯤꯝ ꯄ꯭ꯔꯁꯤꯗꯦꯟꯠ ꯍꯥꯞꯈ꯭ꯔꯕ N ꯂꯣꯀꯦꯟꯅ ꯇꯣꯝ TVꯗ ꯐꯣꯡꯗꯣꯛꯈꯤꯕꯗ, ꯒꯣꯕꯤꯟꯗꯥꯁꯅ ꯄꯥꯔꯇꯤꯒꯤ ꯄ꯭ꯔꯥꯏꯃꯔꯤ ꯃꯦꯝꯕꯔꯁꯤꯞꯇꯒꯤ ꯇꯣꯛꯄꯒꯤ ꯆꯦꯔꯣꯜ ꯐꯪꯂꯦ꯫ ꯃꯍꯥꯛꯀꯤ ꯈꯣꯡꯊꯥꯡ ꯑꯁꯤ ꯃꯍꯥꯛ ꯃꯁꯥꯒꯤ ꯂꯅꯥꯏ ꯑꯣꯏꯕ ꯋꯥꯐꯝꯅꯤ꯫ ꯃꯍꯥꯛꯀꯤ ꯐꯤꯔꯦꯞꯇ ꯀꯣꯡꯒ꯭ꯔꯦꯁ ꯄꯥꯔꯇꯤꯒ ꯅꯨꯡꯉꯥꯏꯅꯗꯕ ꯀꯔꯤꯁꯨ ꯂꯩꯇꯦ ꯍꯥꯏꯈꯤ꯫ ꯑꯗꯨꯕꯨ ꯍꯧꯖꯤꯛ ꯐꯥꯎꯒꯤ ꯑꯩꯈꯣꯏꯒꯤ ꯇꯥꯃꯣ ꯒꯣꯕꯤꯟꯗꯥꯁ, ꯑꯩꯈꯣꯏꯒꯤ PCCꯒꯤ ꯄ꯭ꯔꯁꯤꯗꯦꯟꯠ ꯑꯣꯏꯕꯤꯔꯝꯂꯕ, ꯑꯗꯨꯒ ꯕꯤꯁꯅꯨꯄꯨꯔꯒꯤ MLA ꯑꯣꯏꯔꯤꯕꯁꯤꯅ ꯍꯧꯖꯤꯛꯇ ꯃꯥꯅꯒ ꯐꯝ ꯊꯥꯗꯣꯛꯑꯒ MLA resign ꯇꯧꯔꯤꯕꯁꯤꯗꯤ ꯀꯣꯡꯒ꯭ꯔꯦꯁꯀꯤ ꯂꯤꯗꯔꯁꯤꯞꯀꯤ, CLPꯒꯤ ꯂꯤꯗꯔꯒꯤ ꯑꯗꯨ ꯑꯗꯥꯒꯤ ꯀꯔꯤꯒꯨꯝꯕ ꯑꯃꯠꯇ ꯍꯥꯏꯅꯕ ꯂꯩꯇꯅ, ꯃꯗꯨꯗꯤ ꯀꯔꯤꯃꯠꯇ, ꯃꯗꯨꯒꯤꯗꯤ ꯑꯣꯟꯅ ꯇꯩꯅꯕꯅꯤ, ꯃꯥꯒꯤ ꯄꯥꯔꯁꯣꯅꯦꯜ ꯃꯦꯇꯔꯅꯦꯅ ꯑꯩꯅ ꯊꯝꯖꯔꯤꯕꯁꯤꯅꯤ꯫ ꯑꯗꯨꯒꯗꯤ ꯀꯔꯤꯃꯠꯇ ꯃꯔꯤ ꯂꯩꯅꯗꯦ꯫ ꯒꯣꯕꯤꯟꯗꯥꯁꯅ ꯄꯥꯔꯇꯤ ꯊꯥꯗꯣꯛꯈ꯭ꯔꯕ ꯃꯇꯨꯡ ꯀꯣꯡꯒ꯭ꯔꯦꯁꯀꯤ MLA ꯈꯔ ꯄꯥꯔꯇꯤ ꯊꯥꯗꯣꯛꯈꯤꯕ ꯌꯥꯏ ꯍꯥꯏꯅ ꯉꯥꯡꯅꯔꯤꯕ ꯑꯁꯤꯒꯤ ꯃꯇꯥꯡꯗ ꯍꯪꯕ ꯋꯥꯍꯪꯒꯤ ꯄꯥꯎꯈꯨꯝꯗ ꯏꯟꯇꯔꯤꯝ ꯄ꯭ꯔꯁꯤꯗꯦꯟꯠ N ꯂꯣꯀꯦꯟꯅ ꯍꯥꯏ, ꯀꯣꯡꯒ꯭ꯔꯦꯁ ꯄꯥꯔꯇꯤꯒꯤ ꯑꯣꯏꯅꯗꯤ ꯍꯧꯖꯤꯛ ꯅꯤꯡꯊꯤꯅ ꯑꯣꯔꯒꯅꯥꯏꯖ ꯇꯧꯗꯨꯅ ꯂꯩꯔꯤ꯫ ꯃꯈꯥ ꯇꯥꯅ MLA ꯑꯃꯠꯇ ꯄꯥꯔꯇꯤꯗꯒꯤ ꯊꯣꯛꯅꯕꯒꯤ ꯋꯥꯐꯝ ꯂꯩꯇꯦ꯫ ꯄꯥꯔꯇꯤꯒꯤ ꯃꯄꯥꯡꯒꯜ ꯁꯣꯟꯊꯔꯛꯀꯅꯤ ꯍꯥꯏꯕꯒꯤ ꯆꯤꯡꯅꯅꯤꯡꯉꯥꯏ ꯂꯩꯇꯦ꯫ ꯑꯃꯔꯣꯝꯗ ꯄꯥꯔꯇꯤ ꯃꯅꯨꯡꯗ ꯂꯤꯗꯔꯁꯤꯞꯀꯤ ꯆꯌꯦꯠꯅꯕ ꯐꯤꯕꯝꯁꯨ ꯂꯩꯇꯦ ꯍꯥꯏꯈꯤ꯫ ꯏꯃꯨꯡ ꯑꯃꯒꯤ ꯃꯤꯑꯣꯏꯁꯤꯡꯒꯤ ꯃꯔꯛꯇ ꯑꯄꯦꯟ ꯄꯦꯟꯗ ꯍꯥꯏꯕꯁꯤꯗꯤ ꯍꯧꯅꯁꯥꯅꯤ꯫ ꯃꯗꯨꯃꯛꯅ ꯏꯃꯨꯡ ꯑꯗꯨ ꯄꯨꯝꯆꯥꯏ ꯆꯥꯏꯒꯅꯤ ꯍꯥꯏꯕꯗꯤ ꯂꯥꯟꯒꯅꯤ꯫ ꯀꯣꯡꯒ꯭ꯔꯦꯁ ꯄꯥꯔꯇꯤꯒꯤ ꯑꯣꯏꯅꯗꯤ ꯂꯥꯛꯀꯗꯧꯔꯤꯕ ꯖꯦꯅꯔꯦꯜ ꯏꯂꯦꯛꯁꯟꯒꯤꯗꯃꯛ ꯁꯦꯝ ꯁꯥꯕ ꯍꯧꯔꯦ꯫ ꯑꯩꯈꯣꯏꯒꯤ ꯄꯥꯔꯇꯤ, ꯑꯩꯈꯣꯏ ꯂꯥꯛꯀꯗꯧꯔꯤꯕ ꯏꯂꯦꯛꯁꯟꯒꯤ ꯍꯧꯖꯤꯛ ꯄ꯭ꯔꯤꯄꯦꯌꯥꯔ ꯇꯧꯕ ꯍꯧꯔꯦ꯫ ꯑꯗꯨꯒ ꯂꯣꯏꯅ ꯂꯣꯏꯅꯅ ꯍꯧꯖꯤꯛꯀꯤꯗ ꯑꯩꯈꯣꯏꯒꯤ ꯀꯣꯔꯠꯇ ꯂꯩꯔꯤꯕ ꯑꯃꯁꯤꯃꯗꯤ, ꯁꯨꯄ꯭ꯔꯤꯝ ꯀꯣꯔꯠꯀꯤ ꯂꯩꯔꯤꯕ ꯄꯣꯠꯁꯤꯗꯗꯤ ꯑꯩꯈꯣꯏꯅ ꯀꯣꯔꯠꯀꯤ ꯀꯩꯅꯣꯗ ꯂꯩꯕꯅꯤꯅ ꯑꯩꯈꯣꯏꯅ ꯁꯤꯗꯩꯗ ꯍꯥꯟꯅ ꯐꯣꯡꯗꯣꯛꯄꯗꯨꯗꯤ ꯁꯕ ꯖꯨꯗꯤꯁ ꯑꯣꯏꯒꯅꯤꯅ ꯅꯤꯡꯉꯤ꯫ ꯑꯗꯨꯅ ꯃꯈꯣꯏꯅ ꯄꯤꯔꯤꯕꯁꯤ ꯑꯥꯒꯁ ꯊꯥꯅꯤ꯫ ꯁꯤꯗꯩꯗ ꯑꯩꯈꯣꯏꯒꯤ ꯔꯥꯖꯅꯤꯇꯤꯒꯤ ꯀꯔꯤꯒꯨꯝꯕ ꯑꯍꯣꯡꯕ ꯈꯔꯗꯤ ꯑꯩꯈꯣꯏ ꯑꯥꯒꯁ ꯊꯥꯗ ꯑꯩ ꯂꯥꯛꯀꯅꯤ ꯍꯥꯏꯅꯁꯨ ꯅꯤꯡꯉꯤ꯫ ꯍꯧꯖꯤꯛꯇ ꯂꯩꯔꯤꯕ ꯁꯔꯀꯥꯔ, BJPꯒꯤ ꯁꯔꯀꯥꯔ, ꯌꯥꯝꯅ ꯃꯐꯝ ꯆꯥꯅ ꯂꯩꯕ ꯁꯔꯀꯥꯔ ꯅꯠꯇꯦ꯫ ꯑꯩꯈꯣꯏꯒꯤ ꯆꯐꯨꯁꯤ, ꯈꯔꯨꯡꯁꯤ ꯃꯐꯝ ꯆꯥꯗꯕꯗ ꯈꯤꯟꯕꯒꯤ ꯐꯤꯕꯝꯗ ꯑꯗꯨꯝ ꯂꯩꯔꯤ꯫ ꯑꯗꯨꯅ ꯁꯤꯗꯩꯗ ꯑꯃꯅ ꯔꯤꯖꯥꯏꯟ ꯇꯧꯈ꯭ꯔꯀꯥꯟꯗ ꯑꯩꯈꯣꯏꯒꯤ ꯄꯥꯔꯇꯤꯁꯤꯅ ꯁꯣꯟꯊꯒꯅꯤ ꯍꯥꯏꯕꯗꯣ ꯑꯩꯈꯣꯏꯒꯤ ꯄꯥꯔꯇꯤꯒꯤ ꯁꯥꯏꯠꯇꯒꯤꯗꯤ ꯑꯗꯨ ꯂꯩꯇꯦ ꯍꯥꯏꯗꯨꯅ ꯑꯩ ꯃꯁꯤꯃꯇꯪꯒ ꯊꯝꯖꯒꯦ꯫ ꯃꯈꯥ ꯇꯥꯅ ꯐꯝ ꯊꯥꯗꯣꯛꯈ꯭ꯔꯕ ꯒꯣꯕꯤꯟꯗꯥꯁ ꯀꯣꯟꯊꯧꯖꯝ BJPꯗ ꯌꯥꯎꯒꯗ꯭ꯔꯥ ꯌꯥꯎꯔꯣꯏꯗ꯭ꯔꯥ ꯍꯥꯏꯅ ꯉꯥꯡꯅꯔꯤꯕ ꯑꯁꯤꯒꯤ ꯆꯞ ꯆꯥꯕ ꯑꯃ ꯈꯪꯕ ꯉꯝꯗ꯭ꯔꯤ꯫ ꯑꯗꯨꯃꯥꯏꯅꯃꯛ ꯑꯋꯥꯡꯕ ꯊꯥꯛꯀꯤ ꯄꯥꯎꯒꯤ ꯂꯤꯈꯨꯟ ꯑꯃꯅ ꯒꯣꯕꯤꯟꯗꯥꯁ BJPꯗ ꯆꯪꯈꯤꯕ ꯌꯥꯏ ꯍꯥꯏꯅ ꯍꯤꯁꯥꯕ ꯄꯥꯅꯔꯤ꯫ ꯃꯁꯤꯒꯤ ꯃꯊꯛꯇ MLA 12ꯒꯤ ꯗꯤꯁꯀ꯭ꯋꯥꯂꯤꯐꯤꯀꯦꯁꯟ ꯀꯦꯁꯀꯤ ꯃꯇꯥꯡꯗ ꯑꯁꯦꯡꯕ ꯑꯃ ꯈꯪꯂꯕ ꯀꯥꯟꯗ ꯇꯝꯕ ꯉꯝꯗꯕ ꯔꯥꯖꯅꯤꯇꯤꯒꯤ ꯑꯍꯣꯡꯕ ꯑꯃꯗ ꯁ꯭ꯇꯦꯠ ꯑꯁꯤꯗ ꯃꯄꯥꯡꯒꯜ ꯂꯩꯔꯕ ꯄꯥꯔꯇꯤ ꯑꯃ ꯊꯣꯛꯂꯛꯂꯣꯏ ꯍꯥꯏꯅꯤꯡꯉꯥꯏ ꯂꯩꯇꯦ ꯍꯥꯏꯅꯁꯨ ꯔꯥꯖꯅꯤꯇꯤ ꯅꯩꯅꯕꯁꯤꯡꯅ ꯃꯣꯠ ꯄꯤꯅꯔꯛꯂꯤ꯫ ꯑꯃꯔꯣꯝꯗ BJPꯒꯤ ꯃꯁꯤꯟ ꯆꯠꯄ ꯃꯤꯑꯣꯏꯁꯤꯡꯅ ꯇꯣꯝ TVꯗ ꯐꯣꯡꯗꯣꯔꯛꯄꯗ, ꯃꯔꯥ ꯆꯦꯠꯂꯤ ꯍꯥꯏꯅꯔꯤꯕ ꯀꯣꯡꯒ꯭ꯔꯦꯁ ꯄꯥꯔꯇꯤꯗꯒꯤ ꯄꯥꯔꯇꯤ ꯄ꯭ꯔꯁꯤꯗꯦꯟꯠ ꯐꯥꯎꯕꯅ ꯄ꯭ꯔꯥꯏꯃꯥꯔꯤ ꯃꯦꯝꯕꯔꯁꯤꯞꯇꯒꯤ ꯇꯣꯛꯈꯤꯕ ꯑꯁꯤꯅ ꯄꯥꯔꯇꯤ ꯑꯁꯤ ꯀꯔꯤ ꯐꯤꯕꯝꯗ ꯂꯩꯔꯦ ꯍꯥꯏꯕꯗꯨ ꯃꯁꯥꯅ ꯇꯥꯛꯆꯔꯦ꯫ ꯀꯣꯡꯒ꯭ꯔꯦꯁ ꯄꯥꯔꯇꯤꯗꯤ ꯃꯤꯈꯜꯗ BJPꯒ ꯂꯝꯕꯥ ꯇꯧꯅꯕꯗ ꯏꯂꯤꯖꯤꯕꯜ ꯑꯣꯏꯗ꯭ꯔꯦ, ꯀꯣꯡꯒ꯭ꯔꯦꯁ ꯄꯥꯔꯇꯤꯗꯤ ꯇꯝꯕ ꯉꯝꯗ꯭ꯔꯦ ꯍꯥꯏꯔꯤ꯫ ꯑꯃꯕꯨ ꯑꯣꯏꯔꯦ, ꯑꯃꯕꯨ ꯑꯣꯏꯔꯦ, MLA resign ꯇꯧꯕ ꯑꯃꯗꯤ ꯗꯤꯁꯀ꯭ꯋꯥꯂꯤꯐꯥꯏ ꯇꯧꯕꯅ ꯂꯩꯇꯦꯡ ꯑꯣꯏꯕ ꯑꯦꯁꯦꯝꯕ꯭ꯂꯤꯒꯤ ꯍꯟꯗꯛꯀꯤ ꯇꯥꯝ ꯑꯁꯤꯗ ꯕꯤꯁꯅꯨꯄꯨꯔ ꯀꯦꯟꯗ꯭ꯔꯒ ꯊꯥꯔꯒ ꯍꯧꯖꯤꯛ ꯍꯧꯖꯤꯛ ꯄꯨꯟꯅ ꯑꯦꯁꯦꯝꯕ꯭ꯂꯤ ꯁꯤꯠ ꯇꯔꯦꯠ ꯍꯥꯡꯗꯨꯅ ꯃꯅꯤꯄꯨꯔꯒꯤ ꯔꯥꯖꯅꯤꯇꯤꯒꯤ ꯃꯥꯌꯣꯜ ꯀꯔꯣꯝꯗ ꯂꯥꯛꯀꯗꯒꯦ ꯍꯥꯏꯕ ꯇꯝꯕ ꯉꯝꯗ꯭ꯔꯤ꯫ ꯍꯧꯈꯤꯕ ꯑꯩꯈꯣꯏꯒꯤ ꯅꯨꯃꯤꯠ 4 ꯅꯨꯃꯤꯠ 5ꯒꯤ ꯆꯌꯣꯜ ꯑꯃ ꯑꯅꯤ ꯑꯍꯨꯝꯒꯤ ꯃꯃꯥꯡꯗ MPCCꯒꯤ ꯄ꯭ꯔꯁꯤꯗꯦꯟꯠ ꯑꯣꯏꯔꯝꯕ ꯑꯗꯨꯒꯨꯝꯕ ꯕꯤꯁꯅꯨꯄꯨꯔ ꯑꯦꯁꯦꯝꯕ꯭ꯂꯤ ꯀꯣꯟꯁꯇꯤꯇꯨꯌꯦꯟꯁꯤꯒꯤ MLA ꯒꯣꯕꯤꯟꯗꯥꯁ ꯀꯣꯟꯊꯧꯖꯝꯅ MPCCꯒꯤ ꯄ꯭ꯔꯁꯤꯗꯦꯟꯠ ꯐꯝꯗꯒꯤ ꯇꯣꯛꯈꯤꯕ, ꯂꯣꯏꯅꯅ ꯉꯁꯤ ꯉꯁꯤꯃꯛꯁꯤ ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA ꯑꯣꯏꯕꯗꯒꯤ, ꯃꯦꯝꯕꯔ ꯑꯣꯏꯕꯗꯒꯤ ꯇꯣꯛꯈꯤꯕꯒꯤ ꯆꯦꯔꯣꯜ ꯄꯤꯁꯤꯟꯈ꯭ꯔꯦ꯫ ꯃꯁꯤꯒꯤ ꯃꯊꯛꯇ MPCCꯒꯤ ꯄ꯭ꯔꯥꯏꯃꯥꯔꯤ ꯃꯦꯝꯕꯔꯁꯤꯞ ꯑꯣꯏꯔꯝꯕꯗꯒꯤ ꯍꯥꯏꯔꯤꯕ ꯃꯍꯥꯛꯀꯤ ꯔꯦꯖꯤꯒꯅꯦꯁꯟ ꯂꯦꯇꯔꯁꯤ ꯄꯤꯁꯤꯟꯈ꯭ꯔꯦ꯫ ꯃꯔꯝ ꯑꯗꯨꯅ ꯍꯣꯡꯉꯛꯏꯕ ꯑꯍꯣꯡꯕ ꯃꯌꯥꯝ ꯑꯁꯤꯅ ꯁꯨꯄ꯭ꯔꯤꯝ ꯀꯣꯔꯠꯀꯤ ꯑꯗꯨꯒꯨꯝꯕ ꯗꯤꯁꯀ꯭ꯋꯥꯂꯤꯐꯤꯀꯦꯁꯟ ꯀꯦꯁꯀꯤ ꯍꯤꯌꯥꯔꯤꯡ ꯆꯠꯊꯔꯤꯕ ꯑꯁꯤꯒꯤ MLA 12ꯒꯤ ꯃꯔꯥꯏꯕꯛꯁꯤ ꯇꯝꯕ ꯉꯝꯗꯕꯅ ꯃꯊꯪꯒꯤ ꯑꯣꯒꯁꯀꯤ ꯇꯥꯡ 26ꯇ ꯑꯃꯨꯛ ꯍꯤꯌꯥꯔꯤꯡ ꯃꯇꯝ ꯂꯦꯞꯈ꯭ꯔꯦ꯫ ꯑꯗꯨꯕꯨ ꯃꯇꯥꯡ ꯑꯁꯤꯗ ꯂꯥꯛꯏꯕ ꯋꯥꯐꯝꯗꯤ MLA 12ꯒꯤ ꯗꯤꯁꯀ꯭ꯋꯥꯂꯤꯐꯤꯀꯦꯁꯟꯒꯤ ꯃꯇꯥꯡ ꯑꯁꯤꯒ MPCCꯗ ꯍꯣꯡꯉꯛꯏꯕ ꯑꯗꯨꯒꯨꯝꯕ ꯑꯍꯣꯡꯕꯁꯤꯡ, ꯂꯣꯏꯅꯅ ꯒꯣꯕꯤꯟꯗꯥꯁ ꯀꯣꯟꯊꯧꯖꯝꯒꯤ ꯁ꯭ꯇꯦꯞꯁꯤꯡ ꯑꯁꯤꯅ ꯄꯣꯂꯤꯇꯤꯀꯦꯜ ꯅꯩꯅꯕꯁꯤꯡꯗ, ꯔꯥꯖꯅꯤꯇꯤ ꯅꯩꯅꯕꯁꯤꯡꯗ ꯑꯆꯧꯕ ꯑꯗꯨꯒꯨꯝꯕ ꯋꯥꯍꯪ ꯃꯌꯥꯝ ꯑꯃ ꯍꯪꯂꯤ꯫ ꯃꯔꯝ ꯑꯗꯨꯅ MLA 12 ꯑꯁꯤ ꯗꯤꯁꯀ꯭ꯋꯥꯂꯤꯐꯥꯏ ꯇꯧꯔꯕ ꯃꯇꯨꯡ, ꯂꯣꯏꯅꯅ ꯒꯣꯕꯤꯟꯗꯥꯁ ꯀꯣꯟꯊꯧꯖꯝꯒꯤ ꯁ꯭ꯇꯦꯞꯁꯤꯡ ꯑꯁꯤꯅ ꯃꯅꯤꯄꯨꯔꯒꯤ ꯄꯣꯂꯤꯇꯤꯛꯁꯇ ꯑꯗꯨꯒ ꯀꯣꯡꯒ꯭ꯔꯦꯁ ꯄꯥꯔꯇꯤꯗ ꯀꯔꯝꯕ ꯑꯍꯣꯡꯕ ꯂꯥꯛꯄꯒꯦ ꯍꯥꯏꯕꯗꯨꯗꯤ ꯃꯇꯝ ꯈꯔꯗꯤ ꯌꯦꯡꯈꯤꯕ ꯇꯥꯔꯦ꯫ ꯍꯤꯔꯝ ꯑꯁꯤꯒꯤ ꯃꯇꯥꯡꯗ BT ꯔꯣꯗꯇ ꯂꯩꯕ ꯀꯣꯡꯒ꯭ꯔꯦꯁ ꯚꯕꯟꯗꯒꯤ ꯇꯣꯝ TV ꯅ꯭ꯌꯨꯁꯀꯤꯗꯃꯛ ꯀꯦꯃꯦꯔꯥ ꯄꯥꯔꯁꯟ ꯑꯅꯟꯒ ꯂꯣꯏꯅꯅ ꯄꯥꯎꯗꯝꯖꯔꯤꯕ ꯈꯨꯃꯟꯊꯦꯝ ꯖꯦꯟꯇꯜ꯫